ꯅꯨꯄꯤ ꯊꯤꯈꯤꯕꯗꯒꯤ ꯃꯁꯛꯁꯦ ꯑꯝꯇ ꯎꯖꯒꯦ ꯍꯥꯏꯕꯁꯦ ꯐꯪꯗ꯭ꯔꯃꯤꯗꯣ꯫ ꯅꯨꯄꯤ ꯃꯅꯥꯛꯇ ꯁꯨꯔꯨ ꯁꯨꯔꯨ ꯅꯩꯕꯁꯤꯕꯨ ꯅꯨꯡꯉꯥꯏꯕ꯭ꯔꯥ ꯀꯩꯅꯣ ꯁꯤꯕꯨ? ꯁꯤ ꯑꯣꯏꯔꯦꯗꯀꯣ ꯏꯆꯥꯅꯨꯄꯥ ꯄꯣꯛꯄꯒꯤ ꯏꯃꯧꯒꯤ꯫ ꯏꯆꯥꯅꯨꯄꯤ ꯄꯣꯛꯄ ꯏꯌꯥꯒꯤ ꯆꯨꯝꯈ꯭ꯔꯦꯗꯀꯣ꯫ ꯑꯣ ꯗꯕ꯭ꯂꯤꯎ꯫ ꯍꯣꯏ, ꯗꯕ꯭ꯂꯤꯎ꯫ ꯅꯨꯡꯉꯥꯏꯔꯤꯕ ꯍꯥꯏꯕꯅꯤ, ꯅꯨꯡꯉꯥꯏꯔꯤꯕꯣ? ꯀꯩꯅꯣ, ꯈꯔ ꯀꯟꯅ ꯍꯥꯏꯌꯨ, ꯇꯥꯗꯦꯕ꯫ ꯌꯨꯝ ꯑꯅꯧꯕꯗꯨꯕꯨ ꯅꯨꯡꯉꯥꯏꯔꯤꯕ꯭ꯔꯥ ꯍꯥꯏꯕ? ꯀꯩ ꯍꯥꯏꯅꯣ ꯇꯥꯗꯦꯍꯦ꯫ ꯅꯨꯄꯤꯒꯤ ꯊꯧꯒꯜꯒꯗꯣ ꯐꯖ ꯐꯖꯅ ꯇꯧ, ꯅꯅꯦꯝꯄꯣꯛꯀꯗꯣ꯫ ꯑꯃꯨꯛ ꯅꯈꯨꯠꯀꯗꯣ ꯆꯥꯕꯤꯔꯣꯏ꯫ ꯑꯍꯜ ꯂꯃꯟ ꯌꯥꯅ ꯌꯥꯅ ꯆꯠꯂꯨ꯫ ꯑꯃꯠꯇ ꯇꯥꯗꯦ ꯅꯪꯅ ꯉꯥꯡꯉꯤꯗꯣ꯫ ꯌꯥꯑꯣꯡ ꯏꯟꯕꯧ꯫ ꯅꯤꯉꯣꯜ ꯃꯋꯥ, ꯅꯨꯄꯤꯅ ꯌꯥꯅ ꯆꯠꯂꯣ ꯍꯥꯏꯕ꯫ ꯀꯥꯟꯅꯄꯣꯠꯇꯦ, ꯃꯥꯅ ꯍꯥꯏꯔꯤꯁꯤꯗꯤ ꯄꯪꯈꯨꯝ ꯈꯨꯝꯖꯤꯜꯂꯒꯦ꯫ ꯃꯥꯅ ꯉꯥꯡꯉꯤꯁꯦ ꯃꯑꯣꯡ ꯃꯥꯜꯍꯜꯂꯒ ꯂꯣꯏꯔꯦ꯫ ꯍꯥꯎ, ꯍꯥꯎ, ꯍꯥꯎ꯫ ꯑꯥꯏ, ꯍꯥꯎ ꯍꯥꯎꯒ ꯍꯥꯏꯅꯤ꯫ ꯑꯃꯨꯛꯇꯪꯒ ꯀꯧꯒꯦꯗ꯫ ꯑꯣ ꯌꯥꯑꯣꯡ ꯏꯟꯕꯧ꯫ ꯑꯣ ꯍꯥꯎ꯫ ꯂꯨꯅ ꯇꯧꯕꯤꯕ꯭ꯔꯣ? ꯀꯃꯥꯏ ꯇꯧꯒꯦ? ꯍꯣꯏ, ꯍꯣꯏ, ꯍꯣꯏ꯫ ꯅꯣꯏ ꯁꯥꯏꯒꯤ ꯐꯅꯦꯛꯀꯗꯣ ꯐꯖ ꯐꯖꯅ ꯁꯨꯕꯤꯌꯨꯑꯣ, ꯁꯦꯡ ꯁꯦꯡꯅ ꯊꯝꯕꯤꯌꯨꯑꯣ꯫ ꯍꯣꯏ, ꯍꯣꯏ, ꯍꯣꯏ꯫ ꯁꯨꯏꯕ? ꯑꯥꯏ, ꯅꯪꯁꯦ ꯇꯨꯀꯠꯆꯈ꯭ꯔꯦꯗ꯫ ꯃꯣꯏ ꯇꯥꯃꯣ, ꯉꯁꯥꯏꯒꯤ ꯅꯪꯒꯤ ꯃꯔꯨꯞꯅ ꯋꯥꯔꯤ ꯁꯥꯟꯅꯕꯗꯨ ꯀꯔꯤ ꯍꯥꯏꯔꯤꯅꯣ? ꯑꯣ, ꯍꯥꯎ, ꯍꯥꯎ, ꯍꯥꯎ꯫ ꯑꯣ, ꯅꯥꯄꯪꯕꯧ꯫ ꯍꯥꯎ, ꯍꯥꯎ, ꯍꯥꯎ꯫ ꯅꯪꯒꯤ ꯃꯔꯨꯞꯇꯨꯅ ꯉꯁꯥꯏ ꯀꯔꯤ ꯍꯥꯏꯔꯤꯅꯣ? ꯃꯥꯅ ꯍꯥꯏꯔꯤꯁꯦ ꯑꯃꯠꯇꯒ ꯇꯥꯗꯦ, ꯁꯨꯝ ꯃꯥꯟꯅꯕ ꯍꯥꯏꯖꯤꯜꯂꯒꯦ꯫ ꯑꯣ, ꯅꯁꯛꯇꯣ ꯐꯖꯩ ꯍꯥꯏꯕ꯫ ꯍꯣꯏꯅꯦ, ꯑꯩꯅꯕꯨꯗꯤ ꯁꯛ ꯐꯖꯗꯅ ꯀꯅꯥꯅ ꯐꯖꯗꯣꯏꯅꯣ? ꯗꯕ꯭ꯂꯤꯎ, ꯅꯪꯅ ꯁꯦꯝꯕꯤꯕ ꯅꯨꯄꯤꯗꯣ꯫ ꯃꯥꯅ ꯀꯔꯤ ꯍꯣꯠꯅꯔꯤꯒꯦ ꯍꯥꯏꯅ ꯍꯪꯂꯛꯏ꯫ ꯑꯗꯨꯒ ꯑꯩꯅ ꯊꯃꯣꯏ ꯁꯦꯡꯕ ꯁꯥꯔꯨꯗꯨꯅ ꯊꯤꯀꯥ ꯆꯠꯂꯤ ꯍꯥꯏꯔꯨꯔꯦ꯫ ꯑꯗꯨꯒ ꯃꯥꯅ ꯄꯥꯎ ꯐꯥꯎꯅꯔꯔꯣꯏꯁꯤ ꯍꯥꯏꯅ ꯍꯥꯏꯔꯛꯏ꯫